welcome you all to UNACO School Chanung, Imphal East, a fully residential school ranked Manipur number 1 in All India School Ranking Awards 2023-24 by Education World in Co-Education Boarding School category. Academic session for 2024-25 will begin on 1st April 2024. Registrations are open for classes 4 to 9. Hurry up for registration. ꯈꯨꯔꯨꯝꯖꯔꯤ, ꯏꯂꯤꯠ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤꯔꯤꯁꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯑꯩ ꯃꯌꯥꯝꯗ ꯁꯟꯗꯣꯛꯅ ꯊꯝꯖꯒꯦ꯫ ꯑꯍꯥꯟꯕꯗ ꯂꯧꯈꯠꯆꯒꯦ, ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯤꯗ꯫ ꯑꯣꯟꯊꯣꯛꯄꯅꯤꯗ ꯍꯥꯏꯔꯤꯕ ꯀꯥꯔꯇꯨꯟꯁꯤ ꯌꯦꯡꯕꯤꯌꯨ, ꯃꯌꯥꯝꯁꯨ ꯅꯤꯡꯁꯤꯡꯕꯤꯔꯝꯒꯅꯤ, ꯍꯟꯗꯛ ꯁꯣꯁꯤꯌꯦꯜ ꯃꯤꯗꯤꯌꯥꯗ ꯚꯥꯏꯔꯦꯜ ꯑꯣꯏꯈꯤꯕꯗꯨꯅꯤ꯫ ꯑꯩꯈꯣꯏ ꯃꯣꯔꯦꯗ ꯀꯨꯀꯤ ꯅꯨꯄꯤꯁꯤꯡꯅ ꯑꯁꯥꯝ ꯔꯥꯏꯐꯜ ꯑꯃ ꯏꯟꯊꯕꯒꯤ ꯊꯥꯡꯒꯠꯂꯒ ꯀꯩꯅꯣ ꯇꯧꯈꯤꯕ ꯁꯤꯟꯗꯨꯗ ꯕꯦꯁ ꯇꯧꯔꯛꯑꯀꯥꯟꯗ ꯑꯩꯈꯣꯏꯒꯤ ꯑꯩꯒꯥ ꯕꯤꯕꯤꯑꯦꯁꯅ ꯑꯗꯨꯃꯥꯏꯅ ꯄꯨꯊꯣꯔꯛꯄ ꯀꯥꯔꯇꯨꯟ ꯑꯃ ꯊꯝꯖꯒꯦ꯫ ꯅꯨꯄꯤ ꯃꯌꯥꯝꯁꯤꯅ ꯇꯧꯔꯒ ꯑꯥꯔꯃꯤꯁꯦ ꯊꯥꯡꯒꯠꯂꯦ, ꯑꯗꯨꯒ "ꯒꯣ ꯕꯦꯛ, ꯒꯣ ꯕꯦꯛ" ꯍꯥꯏꯅ ꯂꯥꯎꯔꯦ꯫ ꯑꯗꯣ ꯃꯊꯛꯇ ꯂꯩꯔꯦ ꯃꯥꯒꯤ ꯀꯩꯅꯣꯁꯦ, ꯗꯥꯏꯂꯣꯛꯁꯦ, "ꯗ꯭ꯔꯃꯥꯇꯤꯛ ꯁꯣ ꯗꯥꯎꯟ ꯏꯟ ꯃꯣꯔꯦ" ꯍꯥꯏꯅ꯫ ꯑꯗꯨꯒ ꯃꯥꯅ ꯅꯨꯡꯉꯥꯏꯅ ꯍꯥꯏꯔꯦ, "ꯍꯦꯚꯟ, ꯍꯦꯚꯟ, ꯍꯦꯚꯟ, ꯁꯤꯗꯒꯤ ꯍꯦꯟꯅ ꯅꯨꯡꯉꯥꯏꯕ ꯀꯔꯤ ꯂꯩꯔꯤꯒꯦꯅ?" ꯑꯩꯈꯣꯏ ꯍꯥꯏꯅꯕꯁꯨ ꯌꯥꯎꯗꯨꯅꯤ, ꯃꯌꯥꯝ ꯐꯥꯒꯤ ꯇꯧꯅꯕ, ꯃꯕꯥꯏꯅꯤꯒ ꯍꯥꯏꯕ, ꯑꯗꯨꯒ ꯑꯇꯣꯞꯄꯗꯅ ꯑꯩꯈꯣꯏ ꯅꯨꯄꯤꯁꯤꯡꯅ ꯑꯣꯏꯔꯒꯅ ꯃꯇꯩꯅꯤꯒ ꯍꯥꯏꯕ ꯅꯍꯥꯟ ꯑꯃꯨꯛ ꯍꯥꯏꯔꯤꯕꯅꯤ꯫ "ꯑꯩ ꯁꯣꯛꯂꯛꯀꯅꯨꯅꯦ, ꯅꯪ ꯅꯇꯩꯅꯦꯅ" ꯅꯍꯥꯟ ꯑꯃ ꯑꯇꯣꯞꯄ ꯀꯥꯔꯇꯨꯅꯤꯁ ꯑꯃꯅ ꯌꯦꯛꯈꯤꯕꯗꯨꯅꯤ꯫ ꯑꯁꯤꯅ ꯃꯌꯥꯝꯅ ꯑꯩꯈꯣꯏ ꯇꯧꯔꯒ ꯆꯤꯡꯗꯒꯤ ꯏꯟꯊꯕꯒꯤ ꯁꯤꯟꯗꯨꯅꯤ, ꯑꯗꯨꯗ ꯃꯌꯥꯝ ꯊꯥꯡꯒꯠꯄ ꯑꯃꯅ ꯍꯔꯥꯎꯕꯒꯤ ꯁꯤꯟꯗꯨꯅꯤ ꯂꯩꯔꯤꯁꯦ꯫ ꯑꯗꯨꯅ ꯑꯁꯥꯝ ꯔꯥꯏꯐꯜꯁꯀꯤꯁꯤꯗꯤ ꯉꯔꯥꯡꯁꯨ ꯅꯣꯡꯆꯨꯝꯗ ꯑꯩꯈꯣꯏꯒꯤ ꯑꯁꯥꯝ ꯔꯥꯏꯐꯜꯅ ꯗ꯭ꯔꯣꯟ ꯄꯥꯏꯅ, ꯀꯔꯤꯒꯤ ꯗ꯭ꯔꯣꯟ ꯄꯥꯏꯅꯣꯅ ꯃꯩꯔꯥ ꯄꯥꯏꯕꯤ ꯃꯌꯥꯝꯅ ꯁꯥꯎꯗꯅ ꯑꯁꯥꯝ ꯔꯥꯏꯐꯜ ꯂꯩꯕ ꯌꯥꯔꯣꯏ ꯍꯥꯏꯗꯅ ꯇꯧꯈꯤꯕꯗꯨꯅ꯫ ꯑꯁꯥꯝ ꯔꯥꯏꯐꯜꯁꯤ ꯌꯥꯝ ꯀꯨꯏꯔꯕ ꯑꯗꯨꯒꯨꯝꯕ ꯑꯩꯈꯣꯏ ꯄꯦꯔꯥꯃꯤꯂꯤꯇꯔꯤ ꯐꯣꯔꯁ ꯑꯃꯅꯤ, ꯃꯅꯤꯄꯨꯔꯗ ꯂꯩꯔꯛꯏꯁꯤ ꯌꯥꯝ ꯀꯨꯏꯔꯕ꯫ ꯑꯗꯨꯅ ꯏꯚꯟ ꯃꯅꯤꯄꯨꯔꯒꯤ ꯅꯨꯄꯤ ꯂꯧꯕ ꯐꯥꯎꯗ ꯌꯥꯎꯁꯤꯜꯂꯛꯄ ꯃꯌꯥꯝ ꯑꯃ ꯂꯩꯔꯕꯅꯤ꯫ ꯑꯗꯨꯅ ꯑꯍꯥꯟꯕꯗꯗꯤ ꯑꯩꯈꯣꯏ Friends of the Hilly People ꯀꯥꯏꯅ ꯇꯧꯔꯝꯕꯅꯦ꯫ ꯑꯩꯈꯣꯏꯅ ꯀꯩꯅꯣ ꯍꯤꯜ ꯄꯤꯄꯜ ꯍꯥꯏꯁꯦ ꯀꯩꯅꯣ ꯀ ꯍꯥꯏꯔꯒꯅ ꯐ꯭ꯔꯦꯟꯁ ꯑꯣꯐ ꯃꯅꯤꯄꯨꯔ ꯀꯥꯏꯅ ꯑꯗꯨꯝꯕ ꯃꯌꯥꯝ ꯑꯃ ꯍꯥꯏꯔꯛꯈꯤꯕ ꯃꯌꯥꯝꯁꯨ ꯂꯩꯕꯅꯤ꯫ ꯑꯗꯨꯅ ꯍꯧꯖꯤꯛ ꯐꯤꯕꯝꯁꯤ ꯑꯩꯈꯣꯏꯒꯤ ꯀꯥꯡꯄꯣꯛꯄꯤꯗ ꯊꯣꯛꯈꯤꯕ ꯃꯌꯥꯝ, "आपकी सेवा करने के लिए हम हाज़िर हैं" ꯍꯥꯏꯅ ꯇꯧꯕ ꯃꯌꯥꯝ ꯑꯃ, ꯚꯥꯏꯔꯦꯜ ꯑꯣꯏꯈꯤꯕ ꯃꯌꯥꯝ ꯑꯃ ꯂꯩꯈ꯭ꯔꯕꯅꯤ꯫ ꯃꯗꯨꯒꯤ ꯃꯇꯨꯡ ꯇꯥꯔꯛꯄꯗꯅꯤ ꯍꯧꯖꯤꯛ ꯑꯣꯏꯔꯤꯕ ꯄꯣꯠꯁꯤ꯫ ꯑꯗꯨꯅ ꯑꯩꯈꯣꯏ ꯉꯁꯤꯗꯒꯤ ꯍꯧꯔꯀꯥꯟꯗ ꯑꯩꯈꯣꯏ ꯃꯣꯔꯦꯗ ꯑꯗꯨꯒꯨꯝꯕ ꯁ꯭ꯇꯦꯠ ꯐꯣꯔꯁꯁꯤꯡꯗ ꯏꯁꯤꯡꯐꯥꯎ ꯌꯥꯎꯅ ꯀꯩꯝꯇ ꯄꯤꯔꯣꯏꯗꯕꯅꯤ, ꯗꯨꯀꯥꯟ ꯊꯣꯡ ꯂꯣꯟꯒꯗꯕꯅꯤꯅ ꯉꯔꯥꯡꯗꯒꯤ ꯄꯣꯠ ꯆꯩ ꯍꯣꯟꯗꯣꯛꯅꯕꯁꯨ ꯍꯧꯈ꯭ꯔꯦ꯫ ꯑꯗꯣ ꯍꯧꯖꯤꯛꯐꯥꯎ ꯑꯗꯒꯤ ꯏꯁꯤꯡ ꯄꯤꯅꯕ ꯇ꯭ꯔꯛ ꯊꯧꯔꯛꯄ ꯗ꯭ꯔꯥꯏꯚꯔ ꯑꯃ, ꯃꯩꯇꯩ ꯄꯥꯉꯜ ꯑꯃꯁꯨ ꯃꯥꯅ ꯋꯥꯔꯅꯤꯡ ꯇꯧꯔꯦ꯫ ꯑꯗꯨꯒ ꯍꯥꯏꯔꯤꯕ ꯗ꯭ꯔꯥꯏꯚꯔ, ꯑꯩꯈꯣꯏꯒꯤ ꯒꯥꯔꯤꯗꯨ ꯊꯤꯕ ꯆꯪꯕꯗ ꯀꯨꯀꯤ ꯅꯨꯄꯤꯁꯤꯡꯅ ꯇꯥꯟꯊꯣꯔꯛꯑꯦ ꯍꯥꯏꯗꯅ ꯂꯩꯕ ꯃꯐꯝꯁꯨ ꯂꯩꯕꯅꯤ꯫ ꯑꯗꯨꯅ ꯁ꯭ꯋꯥꯏꯁꯤꯗ ꯃꯣꯏꯗꯤ ꯅꯨꯡꯉꯥꯏꯕ ꯑꯃ ꯌꯥꯎꯕꯗꯨꯅꯤ, ꯑꯁꯥꯝ ꯔꯥꯏꯐꯜ ꯀꯥꯡꯕꯨꯁꯤꯡꯁꯦ꯫ ꯑꯗꯨꯅ ꯅꯣꯡꯃꯩꯁꯦ ꯄꯥꯏꯔꯀꯥꯟꯗ ꯃꯌꯥꯝꯁꯦ "ꯒꯣ ꯕꯦꯛ, ꯒꯣ ꯕꯦꯛ" ꯂꯥꯎꯔꯦ꯫ ꯑꯗꯣ ꯃꯥꯅ "ꯍꯦꯚꯟ, ꯍꯦꯚꯟ, ꯍꯦꯚꯟ, ꯁꯤꯗꯒꯤ ꯍꯦꯟꯅ ꯅꯨꯡꯉꯥꯏꯕ ꯀꯔꯤ ꯂꯩꯔꯤꯒꯦꯅ?" ꯃꯗꯨꯒꯤ ꯃꯍꯥꯎꯗꯨꯅꯤ꯫ ꯑꯗꯨꯅ ꯃꯁꯦꯟ ꯃꯕꯥꯏ ꯃꯇꯩꯒꯤ ꯋꯥꯔꯤꯁꯤ ꯑꯗꯨꯝ ꯁꯥꯟꯅꯔꯒ ꯂꯩꯕ ꯋꯥꯐꯝ ꯑꯃ ꯑꯩꯈꯣꯏꯅ ꯁꯣꯁꯤꯌꯦꯜ ꯃꯤꯗꯤꯌꯥꯗ ꯀꯔꯤꯗ ꯑꯗꯨꯝ ꯊꯦꯡꯅꯕꯁꯨ ꯌꯥꯎꯔꯦ꯫ ꯊꯕꯛ ꯈꯔ ꯑꯗꯨꯝ ꯇꯧꯕ, ꯑꯗꯨꯒ ꯑꯩꯈꯣꯏꯒꯤ ꯀꯨꯀꯤ ꯃꯤꯂꯤꯇꯦꯟꯁꯤꯡꯒꯤ ꯀꯦꯝꯗ ꯆꯪꯉꯨꯕ ꯃꯇꯝꯗ ꯁꯤꯐꯥꯏꯅ ꯑꯗꯨ ꯑꯁꯥꯝ ꯔꯥꯏꯐꯜꯗ ꯁꯄ꯭ꯂꯥꯏ ꯇꯧꯕ ꯆꯥꯅꯕ ꯀꯔꯤ ꯀꯔꯥ ꯄꯣꯠ ꯆꯩ ꯃꯌꯥꯝ ꯑꯃ ꯐꯪꯈꯤꯕꯒꯤ ꯃꯈꯣꯏ ꯃꯁꯦꯟ ꯆꯥꯃꯤꯟꯅ ꯊꯛꯃꯤꯟꯅꯕ, ꯀꯦꯝ ꯁꯦꯝꯃꯤꯟꯅꯕ ꯑꯗꯨ ꯃꯌꯥꯝꯁꯨ ꯑꯩꯈꯣꯏ ꯎꯕ ꯐꯪꯉꯦ꯫ ꯑꯗꯨꯅ ꯁ꯭ꯋꯥꯏꯁꯤꯗ ꯑꯁꯥꯝ ꯔꯥꯏꯐꯜꯁꯤ ꯂꯧꯊꯣꯛꯈꯤꯅꯕꯒꯤ ꯋꯥꯐꯝꯁꯨ BJPꯒꯤ ꯑꯦꯛꯖꯤꯀ꯭ꯌꯨꯇꯤꯚ ꯃꯦꯝꯕꯔ ꯃꯌꯥꯝ ꯑꯃꯅ ꯁꯥꯏꯟ ꯇꯧꯔꯒ ꯊꯥꯈꯤꯕ ꯃꯌꯥꯝꯁꯨ ꯂꯩꯔꯤꯕꯅꯤ꯫ ꯑꯗꯨꯅ ꯃꯅꯤꯄꯨꯔꯗꯒꯤ ꯊꯥꯈꯤꯕ ꯃꯦꯃꯣꯔꯦꯟꯗꯝ ꯃꯌꯥꯝꯁꯤꯗꯤ ꯑꯥꯗ ꯄꯨꯂꯞ ꯊꯜꯂꯒ ꯗꯁꯕꯤꯟꯗ ꯌꯥꯎꯔꯒ ꯂꯩꯔꯦ ꯍꯥꯏꯕꯒꯤ ꯄꯥꯎ ꯂꯩ ꯀꯥꯏꯅ ꯇꯣꯉꯥꯟ ꯇꯣꯉꯥꯟꯕ ꯑꯈꯪ ꯑꯍꯩ ꯀꯌꯥꯅꯒ ꯐꯣꯡꯗꯣꯛꯄꯁꯨ ꯂꯩꯈ꯭ꯔꯦ꯫ ꯑꯗꯨꯅꯤ ꯑꯣꯏꯔꯤꯕ ꯐꯤꯕꯝꯁꯤ ꯂꯩꯅꯤ꯫ ꯑꯗꯨꯅ ꯃꯣꯔꯦꯒꯤ ꯐꯤꯕꯝꯁꯤ, ꯃꯣꯔꯦꯒꯤ SPꯅꯁꯨ, ꯑꯩꯈꯣꯏꯒꯤ ꯇꯦꯡꯅꯧꯄꯜ SPꯅ ꯆꯥꯅ ꯊꯛꯅꯕ ꯍꯦꯂꯤꯀꯣꯞꯇꯔꯗ ꯄꯨꯅꯤ ꯍꯥꯏꯕ ꯋꯥꯐꯝ ꯂꯩꯈ꯭ꯔꯦ꯫ ꯀꯩꯗꯧꯕꯒꯤ ꯃꯈꯥꯗ ꯆꯠꯄ ꯌꯥꯗ꯭ꯔꯤꯅꯣ ꯍꯥꯏꯕ ꯃꯌꯥꯝ, ꯑꯗꯒꯤ ꯑꯗꯨꯒ ꯑꯩꯈꯣꯏ ꯀꯥꯁꯄꯔ ꯑꯃ ꯂꯩꯕ ꯃꯊꯧ ꯇꯥꯏ ꯀꯥꯏꯅ ꯇꯣꯉꯥꯟ ꯇꯣꯉꯥꯟꯕ ꯄꯥꯎꯆꯦꯁꯤꯡꯅꯒ ꯁꯖꯦꯁꯟ ꯇꯧꯕ ꯃꯌꯥꯝꯁꯨ ꯑꯩꯈꯣꯏ ꯊꯦꯡꯅꯈ꯭ꯔꯕꯅꯤ꯫ ꯑꯗꯨꯒꯤ ꯐꯤꯕꯝꯗꯨꯅꯤ ꯂꯩꯔꯤꯕꯁꯤ꯫ ꯌꯥꯝ ꯐꯖꯕ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯣꯍꯦ ꯍꯥꯏꯕꯗꯨꯅꯤ꯫ ꯕꯥꯂꯣꯍꯦꯁꯤꯗ ꯌꯦꯡꯕꯤꯌꯨ꯫ ꯁꯤꯗ ꯎꯠꯂꯦ꯫ ꯑꯗꯣ ꯃꯥꯅ ꯃꯟꯇ꯭ꯔꯤ MLAꯅꯤ ꯂꯥꯛꯏꯁꯦ, ꯑꯗꯨꯒ ꯃꯥꯅ ꯁꯤꯗꯩꯗ ꯃꯥꯒꯤ ꯆꯦ ꯏꯈꯤꯕ, ꯁꯥꯟꯇꯤꯒꯤ ꯆꯦ ꯏꯕ ꯅꯨꯄꯥꯁꯤꯗ ꯍꯥꯏ ꯂꯥꯛꯈꯤꯕꯅꯤ, ꯃꯥꯒꯤ ꯁꯦꯀ꯭ꯔꯦꯇꯔꯤ ꯍꯥꯏꯇꯥꯔꯦ꯫ ꯃꯁꯤꯒꯤ ꯁꯥꯟꯇꯤꯒꯤ ꯋꯥꯔꯣꯜꯁꯤ ꯃꯤꯌꯥꯝꯅ ꯋꯥꯍꯪ ꯃꯌꯥꯝ ꯑꯃ ꯂꯥꯛꯂꯦ꯫ ꯏꯕꯗꯤ ꯅꯪꯅ ꯏꯈꯤꯕꯅꯤ, ꯑꯩꯒꯤ ꯃꯤꯡꯗ ꯀꯝꯗꯧꯁꯦꯕꯅ꯫ ꯑꯗꯣ ꯃꯉꯣꯟꯗ ꯏꯍꯟꯕ ꯃꯟꯇ꯭ꯔꯤ MLA ꯃꯌꯥꯝꯁꯤꯡꯁꯨꯅꯤ, ꯃꯥꯒꯤ ꯐꯦꯁꯕꯨꯛ ꯄꯦꯖ ꯑꯣꯏꯅꯔꯣ, ꯃꯥꯒꯤ ꯇꯣꯉꯥꯟꯕ ꯑꯦꯗꯃꯤꯟ ꯑꯃ ꯊꯝꯃꯀꯥꯟꯗ ꯄꯥꯏꯍꯟꯕ ꯈꯣꯠꯍꯟꯕ ꯃꯌꯥꯝ ꯑꯃ ꯑꯩꯈꯣꯏ ꯑꯗꯨꯝ ꯇꯧꯕ ꯊꯦꯡꯅꯩ꯫ ꯑꯗꯨꯅ ꯃꯌꯥꯝꯅ ꯌꯥꯝ ꯐꯖꯕ ꯚꯥꯁꯟ ꯄꯤꯅꯕ ꯈꯣꯠꯄꯁꯦ ꯃꯥꯒꯤ ꯁꯦꯀ꯭ꯔꯦꯇꯔꯤꯗ ꯀꯩꯗ ꯏꯍꯟꯕꯗꯨꯅꯤ꯫ ꯑꯗꯨꯅ ꯅꯪꯅ ꯏꯈꯤꯕ ꯋꯥꯔꯣꯜꯁꯦ ꯋꯥꯍꯪ ꯃꯌꯥꯝ ꯑꯃ ꯂꯥꯛꯑꯦ, ꯏꯕꯗꯤ ꯅꯪꯅ ꯏꯈꯤꯕꯅꯤ ꯑꯩꯒꯤ ꯃꯤꯡꯗ, ꯀꯝꯗꯧꯁꯦꯕꯅ꯫ ꯁꯤꯆꯨꯋꯦꯁꯟꯁꯦ ꯂꯨꯁꯜꯂꯛꯑꯀꯥꯟꯗ ꯃꯥꯁꯦ ꯀꯔꯤꯝ ꯈꯪꯍꯧꯗꯕꯗꯣ, ꯑꯃꯗꯨꯅ ꯁꯥꯔꯒ ꯖꯁ ꯇꯦꯅꯋꯥꯒꯤ ꯇꯥꯏꯞꯇ ꯑꯗꯨꯝ ꯉꯥꯡꯈꯤꯕꯅꯤ꯫ ꯑꯗꯨꯅ ꯃꯌꯥꯝꯅ ꯀꯣꯏꯁꯟ ꯑꯃ ꯑꯦꯔꯥꯏꯁ ꯇꯧꯔꯀꯥꯟꯗꯗꯤ ꯃꯥꯁꯦ ꯈꯨꯝꯐꯝ ꯈꯪꯉꯛꯇꯅ ꯃꯥꯒꯤ ꯚꯥꯁꯟꯒꯤ ꯏꯕ ꯅꯨꯄꯥꯗꯨꯗ, ꯃꯥꯒꯤ ꯁꯦꯀ꯭ꯔꯦꯇꯔꯤꯗ ꯑꯃꯨꯛ ꯂꯥꯛꯑꯒ ꯍꯥꯏꯔꯕꯒꯤ ꯁꯤꯟꯅꯤ꯫ ꯁꯤꯁꯨ ꯌꯥꯝꯅ ꯐꯖꯕ ꯊꯝꯖꯒꯦ꯫ ꯃꯊꯪꯗ ꯂꯩꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ ꯁꯤꯗꯩꯗ ꯑꯩꯈꯣꯏꯒꯤ ꯚꯦꯟꯗꯔꯗ ꯌꯨ ꯊꯛꯄ ꯂꯥꯛꯄꯅꯤ꯫ ꯑꯗꯩꯗ ꯀꯃꯥꯏꯅ ꯇꯧꯒꯦ, ꯌꯥꯝ ꯅꯣꯛꯅꯤꯡꯕꯖꯥꯠꯅꯤ ꯁꯤꯁꯨ, ꯈꯔꯁꯨ ꯅꯣꯛꯅꯤꯡꯕ ꯍꯥꯏꯇꯥꯔꯦ꯫ ꯑꯗꯩꯗ ꯃꯥꯏ ꯃꯃꯥꯟꯅꯕꯁꯤꯅ ꯍꯥꯏꯔꯦ, ꯑꯍꯜ ꯑꯅꯤꯁꯦ, "ꯊꯛꯀꯦꯅ ꯂꯥꯛꯂꯒ ꯍꯜꯂꯅꯤ ꯍꯥꯏꯁꯤꯕꯨ ꯀꯩꯗꯧꯔꯒꯦꯅ?" ꯍꯪꯕꯗꯨꯅꯦꯕ꯫ ꯑꯗ ꯃꯥꯏ ꯃꯃꯥꯟꯅꯕ ꯈꯨꯝꯃꯦ, "ꯉꯁꯤꯗꯤ ꯏꯆꯥꯅꯨꯄꯥꯅ ꯍꯜꯂꯝꯂꯦ, ꯃꯈꯣꯏ ꯂꯣꯏꯔꯒ ꯆꯪꯉꯁꯦꯅ"꯫ ꯚꯦꯟꯗꯔꯗ ꯃꯄꯥ, ꯃꯆꯥꯅꯨꯄꯥꯒ ꯃꯄꯥꯒ ꯊꯦꯡꯅꯕꯒꯤ ꯁꯤꯟꯅꯤ꯫ ꯑꯗꯨꯝ ꯚꯦꯟꯗꯔꯗ ꯆꯪꯕ ꯑꯗꯨꯝ ꯁꯤ ꯊꯣꯛꯇꯕ ꯅꯠꯇꯦ, ꯑꯗꯨꯝ ꯌꯥꯎꯕꯖꯥꯠꯅꯤ꯫ ꯌꯥꯝ ꯄꯥꯝꯅ ꯁꯤꯖꯤꯟꯅꯕ ꯀꯥꯡꯕꯨꯁꯤꯡꯁꯦ꯫ ꯑꯗꯨꯅ ꯃꯃꯥꯟꯅꯕꯁꯤꯒ, ꯃꯄꯥꯒꯤ ꯃꯃꯥꯟꯅꯕꯁꯤꯒ ꯃꯥꯒ ꯂꯥꯛꯄꯅꯦ ꯚꯦꯟꯗꯔꯁꯤꯗ ꯈꯔ ꯄꯥꯏꯔꯨꯁꯦꯅ꯫ ꯑꯗꯩꯗ ꯆꯪꯕꯁꯤꯗ ꯒꯦꯠ ꯂꯥꯟꯁꯤꯜꯂꯝꯗꯥꯏꯁꯤꯗ ꯃꯆꯥꯅꯨꯄꯥꯒ ꯃꯃꯥꯟꯅꯕ ꯃꯌꯥꯝꯒ ꯄꯥꯏꯃꯤꯟꯅꯔꯒ ꯂꯩꯔꯝꯕꯒꯤ ꯁꯤꯟꯅꯤ꯫ ꯑꯗ ꯃꯥꯅ ꯍꯥꯏꯕꯗꯨꯅꯤ, ꯃꯃꯥꯟꯅꯕ, ꯃꯄꯥꯒꯤ ꯃꯃꯥꯟꯅꯕꯁꯤꯅ, "ꯍꯦꯔꯥ, ꯊꯛꯁꯦꯅ ꯂꯥꯛꯑꯒ ꯍꯜꯂꯁꯤ ꯍꯥꯏꯁꯤꯕꯨ ꯀꯩꯗꯧꯔꯒꯦꯅ?" "ꯉꯁꯤꯗꯤ ꯏꯆꯥꯅꯨꯄꯥꯅ ꯍꯜꯂꯝꯂꯦ, ꯃꯈꯣꯏ ꯂꯣꯏꯔꯒ ꯆꯪꯉꯁꯦꯅ"꯫ ꯑꯗꯨꯝ ꯊꯣꯛꯇꯕ ꯌꯥꯎꯗꯦ ꯃꯁꯤ꯫ ꯑꯗꯨꯅ ꯍꯧꯖꯤꯛꯀꯤ ꯁꯤꯆꯨꯋꯦꯁꯟ, ꯍꯧꯖꯤꯛꯀꯤ ꯂꯩꯔꯤꯕ ꯏꯁꯨꯁꯇꯒꯤ ꯑꯗꯨꯝ ꯊꯩꯗꯣꯛꯑꯀꯥꯟꯗ ꯑꯗꯨꯝ ꯊꯣꯛꯄ ꯌꯥꯎꯕ, ꯉꯥꯏꯍꯥꯛꯁꯨ ꯄꯣꯊꯥꯍꯟꯅꯤꯡꯕꯒꯤ ꯋꯥꯈꯜꯂꯣꯟ ꯄꯤꯕ ꯑꯗꯨꯝꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯅꯥꯔꯣꯟ ꯊꯧꯗꯥꯡꯒꯤ "ꯍꯋꯥꯗꯣ ꯂꯩꯔꯥꯡꯗꯣ" ꯍꯥꯏꯗꯨꯅꯤ꯫ ꯁꯤꯗ ꯃꯄꯥꯟꯗꯒꯤ ꯂꯥꯛꯄ ꯁꯦꯟꯇ꯭ꯔꯦꯜ ꯄꯦꯔꯥꯃꯤꯂꯤꯇꯔꯤ ꯐꯣꯔꯁꯁꯤꯡꯅꯤ, ꯃꯕꯥꯅꯤ ꯋꯥꯔꯤ ꯁꯥꯟꯅꯕꯒꯤ ꯋꯥꯔꯤꯅꯤ꯫ ꯀꯃꯥꯏꯅ ꯍꯥꯏꯒꯦꯗ, "ꯑꯔꯦ ꯚꯥꯞ ꯇꯥꯔꯣꯅꯦ, ꯑꯩꯈꯣꯏ ꯃꯩ ꯃꯨꯊꯠꯄ ꯂꯥꯛꯄ ꯅꯠꯇꯦ, ꯃꯩ ꯇꯤꯛꯄ ꯂꯥꯛꯄꯅꯤꯅꯦꯅ" ꯍꯥꯏꯕꯗꯨꯅꯦ ꯃꯥꯅ ꯋꯥꯔꯤ ꯁꯥꯟꯅꯕꯗꯣ, ꯃꯔꯝꯗꯤ ꯈꯣꯏꯔꯤ ꯈꯣꯏꯔꯤ ꯇꯧꯔꯒ꯫ ꯑꯗꯨꯅ ꯑꯩꯈꯣꯏ ꯍꯧꯖꯤꯛ ꯂꯩꯔꯤꯕ ꯑꯁꯥꯝ ꯔꯥꯏꯐꯜ ꯀꯥꯡꯕꯨ ꯑꯣꯏꯔꯣ, ꯃꯣꯏ ꯃꯃꯥꯡꯗ ꯄꯣꯄꯤ ꯄꯥꯝꯕꯤ ꯊꯥꯕ, ꯑꯩꯈꯣꯏꯒꯤ ꯑꯦꯀꯔ ꯑꯦꯀꯔ ꯊꯥꯕꯗꯨ ꯀꯔꯤꯝ ꯇꯧꯕ ꯉꯝꯗꯕ, ꯌꯥꯗꯦ ꯍꯥꯏꯗꯅ ꯃꯅꯤꯄꯨꯔ ꯂꯩꯉꯥꯛꯅ ꯃꯗꯨ ꯐꯥꯗꯅ ꯈꯣꯠꯇꯅ ꯇꯧꯔꯤꯕꯅꯤ꯫ ꯃꯗꯩꯅꯤ ꯏꯔꯥꯡ ꯊꯣꯛꯂꯛꯏꯁꯤ꯫ ꯏꯔꯥꯡ ꯊꯣꯛꯂꯛꯏꯁꯤ ꯄꯣꯄꯤ ꯊꯥꯒꯅꯨ, ꯖꯪꯒꯜ ꯀꯣꯛꯊꯣꯛꯀꯅꯨ, ꯑꯗꯨꯒ ꯑꯩꯈꯣꯏ ꯖꯪꯒꯜ ꯀꯜꯁꯤ, ꯐꯣꯔꯦꯁ ꯔꯤꯖꯥꯔꯚ ꯐꯣꯔꯦꯁꯇ ꯅꯣꯏ ꯑꯦꯟꯀ꯭ꯔꯣꯆ ꯇꯧꯁꯤꯜꯂꯛꯀꯅꯨ ꯍꯥꯏꯕꯁꯤꯗ ꯌꯥꯗꯕꯗꯨꯅꯤ ꯇꯧꯔꯤ ꯂꯥꯟꯁꯦ꯫ ꯗ꯭ꯔꯒꯁꯤ ꯃꯣꯏꯅ ꯁꯨꯡꯉꯒ ꯃꯈꯣꯏꯗꯗꯤ ꯊꯨꯡꯉꯛꯑꯣꯏꯗꯕꯒꯤ ꯃꯑꯣꯡꯗ ꯄꯩꯁꯥ ꯈꯔ ꯄꯥꯏꯔꯒ ꯁꯤꯗꯩꯗ ꯒꯥꯔꯤ ꯑꯇꯥꯡ ꯑꯇꯥꯡꯕ ꯇꯣꯡꯉꯒ, ꯂꯛꯖꯨꯔꯤ ꯀꯥꯔ, SUV ꯃꯌꯥꯝ ꯑꯃ, ꯂꯝꯕꯣꯔꯒꯤꯅꯤ ꯑꯗꯨ ꯑꯗꯨ ꯃꯌꯥꯝ ꯑꯃ ꯇꯧꯔꯒ BMW ꯇꯣꯡꯉ ꯅꯨꯡꯉꯥꯏꯗꯣꯔꯤꯕ꯭ꯔꯥ? ꯇꯨꯡꯒꯤ ꯃꯤꯔꯣꯜꯒꯤꯗꯤ ꯌꯦꯡꯉꯣꯏꯗꯧꯔꯤꯕ? ꯉꯥꯏꯍꯥꯛ ꯉꯥꯏꯍꯥꯛꯀꯤ ꯄꯨꯟꯁꯤ ꯃꯇꯦꯛ ꯃꯇꯦꯛ ꯈꯟꯅꯒꯗ꯭ꯔꯥ? ꯄꯨꯟꯁꯤ ꯃꯇꯦꯛ ꯃꯇꯦꯛꯀꯤ ꯈꯟꯅꯔꯒ ꯍꯤꯡꯅꯔꯒꯗꯤ ꯇꯨꯡꯒꯤ ꯃꯤꯔꯣꯜ ꯂꯩꯍꯧꯒꯗ꯭ꯔꯥ ꯍꯥꯏꯁꯦ, ꯑꯗꯨꯒꯤ ꯋꯥꯐꯝꯗꯨꯗ ꯆꯤꯐ ꯃꯤꯅꯤꯁꯇꯔꯅ ꯑꯆꯧꯕ ꯊꯧꯗꯥꯡ ꯂꯧꯗꯅ ꯑꯩꯈꯣꯏ ꯅꯤꯁꯥ ꯁꯨꯝꯕ ꯋꯥꯔ ꯑꯣꯟ ꯗ꯭ꯔꯒꯀꯤ ꯆꯠꯊꯔꯛꯈꯤꯕꯅꯤ꯫ ꯑꯗꯒꯤꯅꯤ ꯇꯧꯔꯛꯏ ꯃꯌꯥꯝꯁꯤꯡꯁꯦ꯫ ꯑꯗꯨꯅ ꯃꯄꯥꯟꯗ ꯂꯩꯕ ꯀꯥꯡꯕꯨꯁꯤꯡꯅ ꯍꯥꯏꯔꯦ, "ꯑꯣꯔꯦ, ꯑꯩꯈꯣꯏ ꯚꯥꯞ ꯇꯥꯔꯣꯅꯦ, ꯑꯩꯈꯣꯏ ꯃꯩ ꯃꯨꯊꯠꯄ ꯂꯥꯛꯄ ꯅꯠꯇꯦꯅꯦ, ꯃꯩ ꯇꯤꯛꯄ ꯂꯥꯛꯄꯅꯤꯅꯦ, ꯑꯗꯨꯅ ꯑꯩꯈꯣꯏ ꯃꯩ ꯃꯨꯊꯠꯄ ꯌꯥꯗꯦ꯫" ꯑꯅꯤꯁꯤꯗ ꯏꯟꯁꯤꯜꯂꯒ ꯑꯗꯨꯝ ꯃꯣꯏ ꯇꯧꯔꯒ ꯃꯣꯏ ꯃꯁꯦꯟꯁꯦ ꯄꯪꯍꯥꯠꯇ ꯍꯥꯠꯇꯣꯛꯅꯔꯒ ꯌꯨꯝꯒ ꯃꯩ ꯄꯪꯊꯥ ꯊꯥꯍꯟꯕ ꯑꯗꯨꯝꯕ ꯇꯧꯁꯤ ꯍꯥꯏꯗꯅ ꯍꯥꯏꯅꯕꯒꯤ ꯉꯥꯡꯅꯔꯕ꯭ꯔꯥ ꯀꯥꯏꯅꯒ ꯉꯁꯥꯏ ꯈꯜꯂꯛꯄ, ꯉꯁꯥꯏꯒꯤ ꯀꯥꯔꯇꯨꯅꯤꯁꯁꯤꯅ ꯈꯜꯂꯛꯄ ꯍꯥꯏꯇꯥꯔꯦ꯫ ꯑꯗꯨꯒꯤ ꯋꯥꯈꯜꯂꯣꯟꯗꯨ ꯁꯤꯗ ꯄꯨꯔꯛꯄꯅꯤ꯫ ꯑꯗꯨꯅ ꯃꯌꯥꯝ ꯑꯆꯧ ꯑꯆꯧꯕ ꯑꯗꯨꯅꯤ ꯉꯁꯥꯏꯗꯨꯅꯤ ꯗ꯭ꯔꯣꯟ ꯄꯥꯏꯍꯜꯂꯝꯕ ꯃꯌꯥꯝ ꯑꯃ ꯀꯔꯤꯒꯤ ꯄꯥꯏꯍꯜꯂꯤꯅꯣ ꯀꯥꯏꯅ ꯍꯪꯕ꯫ ꯑꯗꯨꯅ ꯃꯣꯏꯁꯤꯁꯦ ꯑꯩꯈꯣꯏ ꯇꯥꯏꯁꯤꯟꯅꯕ ꯂꯥꯛꯏꯔꯥ, ꯍꯦꯟꯅ ꯃꯩꯆꯥꯛ ꯄꯤꯕ ꯂꯥꯛꯏꯔꯥ ꯀꯥꯏ ꯍꯥꯏꯕꯒꯤ ꯋꯥꯈꯜꯂꯣꯟ ꯑꯃ ꯂꯥꯛꯄꯗꯨꯗ ꯄꯨꯊꯣꯔꯛꯄ ꯀꯥꯔꯇꯨꯟꯅꯤ ꯍꯥꯏꯗꯅ ꯑꯩꯒꯤ ꯃꯤꯠꯌꯦꯡꯗꯒꯤ ꯊꯝꯖꯒꯦ꯫ ꯃꯊꯪꯗ ꯂꯩꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯕꯗꯨꯅꯤ꯫ ꯗꯁꯥꯅꯤ ꯍꯥꯏꯁꯤꯗ ꯑꯩꯈꯣꯏ ꯗꯥꯛꯇꯔꯗ ꯂꯥꯌꯦꯡꯕ ꯂꯥꯛꯄꯅꯤ꯫ ꯃꯁꯤ ꯄꯣꯠꯁꯤ ꯃꯃꯥꯡꯗꯁꯨ ꯑꯃꯨꯛ ꯌꯥꯎꯈꯤꯕ ꯃꯥꯜꯂꯦ, ꯑꯗꯨꯕꯨ ꯑꯦꯅꯤꯋꯦ, ꯑꯇꯣꯞꯄꯗ ꯄꯦꯄꯔꯗ ꯃꯥꯟꯅꯕ, ꯊꯤꯝ ꯃꯥꯟꯅꯕ ꯑꯣꯏꯇꯥꯔꯦ꯫ ꯃꯥꯅ ꯍꯥꯏꯁꯦ, ꯅꯨꯄꯤꯁꯤꯅ ꯑꯩꯈꯣꯏꯒꯤ ꯗꯥꯛꯇꯔꯁꯤ ꯌꯦꯡ ꯂꯥꯛꯀꯥꯟꯗ ꯅꯨꯄꯤꯁꯤꯅ ꯀꯔꯤ ꯍꯥꯏꯒꯦꯗ, "ꯗꯣꯛꯇꯔ, ꯁꯦꯜ ꯇꯣꯟꯕ ꯀꯥꯎꯊꯣꯛꯅꯕ ꯒꯨꯂꯤ ꯑꯝꯇ ꯏꯕꯤꯌꯣꯅ꯫" ꯃꯌꯥꯝꯒꯤ ꯁꯦꯜ ꯇꯣꯟꯕ ꯃꯌꯥꯝ ꯑꯁꯦ ꯑꯩꯈꯣꯏꯒꯤ ꯊꯧꯕ ꯂꯥꯛꯄ, ꯄꯨꯁꯤꯜꯂꯨꯕ ꯈꯣꯠꯂꯨꯕ ꯃꯌꯥꯝꯁꯤꯗ ꯃꯥꯁꯦ ꯂꯩꯐꯝ ꯆꯥꯐꯝ ꯈꯪꯉꯛꯇꯕꯗꯨꯅꯤ꯫ ꯍꯧꯖꯤꯛ ꯂꯩꯔꯤꯕ ꯁꯤꯆꯨꯋꯦꯁꯟꯁꯤꯗ ꯊꯥ 9 ꯐꯥꯖꯤꯜꯂꯕꯅꯤ꯫ ꯉꯁꯤ ꯇꯥꯡ 3ꯁꯤ ꯆꯞ ꯆꯥꯅ ꯑꯩꯈꯣꯏ ꯃꯦ 3ꯗꯒꯤ ꯍꯧꯔꯛꯄꯅꯤꯅ, ꯑꯗꯨꯅ ꯁꯨꯐꯝ ꯅꯣꯝꯐꯝ ꯂꯩꯔꯛꯇꯕ, ꯆꯥꯗꯕꯗꯤ ꯌꯥꯗꯕ, ꯁꯦꯠꯇꯕꯗꯤ ꯌꯥꯗꯕ, ꯍꯧꯖꯤꯛ ꯑꯉꯥꯡꯒꯤ ꯁ꯭ꯀꯨꯜ ꯇꯝꯕꯒꯤ ꯐꯤ ꯇꯥꯕꯤꯅꯕꯒꯤ ꯋꯥꯐꯝ ꯍꯥꯏꯔꯛꯄ ꯃꯌꯥꯝ ꯑꯃ ꯂꯩꯔꯤꯕꯅꯤ꯫ ꯑꯗꯩ ꯍꯧꯖꯤꯛꯁꯤ ꯑꯉꯥꯡꯒꯤ ꯃꯍꯩꯔꯣꯏ ꯃꯌꯥꯝꯗꯨꯅꯤ ꯑꯩꯈꯣꯏ DMUꯒꯤ ꯃꯌꯥꯝꯒꯤ ꯐꯤ ꯇꯥꯕꯤꯌꯨ, ꯑꯗꯨꯒ ꯁꯦ ꯔꯤꯂꯤꯐ ꯀꯦꯝꯞꯇ ꯂꯩꯕ, ꯑꯗꯒꯤ ꯈꯨꯗꯣꯡ ꯆꯥꯗꯕ, ꯑꯗꯨꯒ ꯈꯨꯟ ꯉꯥꯛꯏꯕ ꯌꯥꯎꯕ ꯀꯥꯡꯕꯨꯁꯤꯡ ꯑꯁꯤꯒꯤꯗꯤ ꯐꯤ ꯇꯥꯕꯤꯌꯨ, ꯑꯦꯛꯖꯦꯝꯁꯟ ꯇꯧꯕꯤꯌꯨ ꯈꯣꯠꯄꯤꯌꯨ ꯀꯥꯏꯅ ꯍꯥꯏꯕ ꯃꯌꯥꯝ ꯑꯃ꯫ ꯑꯗꯨꯅ ꯁꯨꯝꯕ ꯋꯥꯈꯜꯂꯣꯟ, ꯑꯩꯈꯣꯏꯒꯤ ꯗꯤꯃꯥꯟ ꯃꯌꯥꯝꯁꯨ ꯂꯩꯔꯤꯕꯅꯤ꯫ ꯑꯗꯩꯗ ꯀꯣꯛ ꯉꯥꯎꯔꯛꯀꯗꯅꯤ, ꯇꯧꯐꯝ ꯈꯪꯉꯛꯇꯗꯅ ꯗꯥꯛꯇꯔ ꯃꯅꯥꯛ ꯂꯥꯛꯄꯅꯤ꯫ ꯑꯗꯨꯒ ꯍꯥꯏꯕꯅꯤ, ꯀꯩ ꯍꯥꯏꯒꯦ, "ꯗꯥꯛꯇꯔ, ꯁꯦꯜ ꯇꯣꯟꯕ ꯀꯥꯎꯊꯣꯛꯅꯕ ꯒꯨꯂꯤ ꯑꯝꯇ ꯏꯕꯤꯌꯣꯅ꯫" ꯅꯣꯛꯁꯨ ꯅꯣꯛꯅꯤꯡꯕꯅꯤ, ꯋꯥꯔꯛꯄꯗꯣ, ꯇꯧꯐꯝ ꯈꯪꯉꯛꯇꯕ꯫ ꯑꯗꯨ ꯃꯇꯥꯡꯗꯨꯗꯅꯤ, ꯑꯣꯏꯊꯣꯛꯄꯗꯤ ꯌꯥꯕ ꯅꯠꯇꯦ꯫ ꯑꯗꯨ ꯁꯨꯝꯕꯒꯤ ꯐꯤꯕꯝꯗ ꯃꯤꯁꯤꯡꯁꯦ ꯂꯩꯔꯦ꯫ ꯗꯤꯄ꯭ꯔꯦꯁꯟ ꯅꯥꯕ ꯈꯣꯠꯄ ꯃꯌꯥꯝ ꯑꯁꯤ ꯌꯥꯎꯔꯛꯀꯗꯣꯏꯅꯤ꯫ ꯑꯗꯨꯕꯨ ꯍꯧꯖꯤꯛꯀꯤ ꯐꯤꯕꯝꯁꯤꯗꯩꯗ ꯃꯤꯠꯃꯥꯡꯃꯛꯇꯗ ꯑꯩꯈꯣꯏꯒꯤ ꯌꯨꯝ ꯃꯩ ꯊꯥꯈꯤꯕ, ꯃꯤꯠꯃꯥꯡꯃꯛꯇꯗ ꯃꯆꯥꯗꯣ ꯅꯣꯡꯃꯩꯅ ꯀꯥꯞꯄ ꯍꯥꯠꯈꯤꯕ, ꯃꯤꯠꯃꯥꯡꯃꯛꯇꯗ ꯔꯦꯞ ꯇꯧꯕꯤꯈꯤꯕ, ꯑꯗꯨꯝꯕ ꯃꯌꯥꯝ ꯑꯃ ꯑꯩꯈꯣꯏ ꯎꯔꯨꯕꯗ ꯃꯁꯥꯗ ꯑꯀꯤꯕ ꯑꯈꯪꯕ ꯐꯥꯎꯔꯛꯄ, ꯃꯌꯥꯝ ꯄꯨꯅꯤꯡꯉꯛꯇꯕ, ꯅꯥꯏꯇꯣꯝ ꯂꯩꯅꯤꯡꯉꯛꯄ ꯃꯌꯥꯝ ꯑꯃꯁꯨ ꯊꯧꯗꯣꯛꯇꯤ ꯊꯣꯛꯇꯕ ꯅꯠꯇꯦ꯫ ꯁꯨꯝꯕ ꯃꯌꯥꯝꯁꯤꯅꯤ ꯌꯥꯎꯔꯛꯄ꯫ ꯑꯗ ꯕꯦꯁ ꯇꯧꯕꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯁꯦꯇꯔꯗꯦ ꯁꯇꯥꯌꯔꯅꯦ꯫ ꯁꯦꯇꯔꯗꯦ ꯁꯇꯥꯌꯔꯗ ꯎꯠꯂꯤꯁꯤ ꯌꯦꯡꯉꯨ꯫ MLAꯒ ꯃꯥꯏ ꯅꯨꯄꯤꯁꯤꯒ, ꯑꯩꯈꯣꯏꯒꯤ MLA ꯃꯌꯥꯝ ꯑꯃ ꯃꯥꯏ ꯅꯨꯄꯤꯁꯤꯒ ꯑꯩꯈꯣꯏꯒꯤ TV ꯌꯦꯡꯕꯒꯤ ꯂꯩꯕꯒꯤ ꯁꯤꯟꯅꯤ꯫ ꯑꯗꯩꯗ ꯃꯥꯅ ꯈꯟꯕ ꯋꯥꯈꯜꯗꯨꯅꯤꯀꯣ ꯃꯥꯅ ꯈꯜꯂꯤꯁꯦ, "Of all the issues you have, scams, corruption and frauds." ꯅꯪꯒꯤ ꯇꯣꯉꯥꯟꯕ ꯏꯁꯨ ꯃꯌꯥꯝ ꯂꯩꯔꯤ, ꯁ꯭ꯀꯦꯝꯒꯤ, ꯀꯔꯞꯁꯟꯒꯤ, ꯐ꯭ꯔꯣꯗ ꯇꯧꯕꯒꯤ꯫ "The only one I can't control," ꯅꯨꯄꯤꯁꯤꯅ ꯍꯥꯏꯕꯅꯤ, "ꯅꯪ ꯁꯦꯟ ꯆꯥꯕ ꯈꯣꯠꯄ ꯀꯔꯤ ꯀꯔꯥ ꯇꯧꯕ ꯃꯌꯥꯝꯗꯨꯗꯤ ꯑꯩ ꯑꯗꯨꯝ ꯈꯪꯉꯦ, ꯑꯗꯨꯝ ꯉꯝꯃꯦ, ꯑꯩ ꯑꯗꯨꯝ ꯀꯟꯇ꯭ꯔꯣꯜ ꯇꯧꯕ ꯉꯝꯃꯦ꯫ The only one I can't control and tolerate, ꯑꯩꯅ ꯈꯥꯡꯕ ꯉꯝꯗꯕ, ꯀꯟꯇ꯭ꯔꯣꯜ ꯉꯝꯗꯦ, ꯀꯩꯅꯣ ꯍꯥꯏ ꯀꯥꯟꯗ, it's about wine and women, ꯌꯨ ꯊꯛꯄ ꯑꯗꯒꯤ ꯅꯨꯄꯤꯗ ꯉꯥꯎꯕꯁꯦ, ꯃꯁꯤꯃꯨꯛ ꯑꯩ ꯁꯥꯎꯅꯤꯡꯕ ꯂꯩꯇꯦ ꯁꯤꯅꯤ꯫ ꯑꯗꯒꯤ MLA ꯃꯟꯇ꯭ꯔꯤꯁꯤꯒꯤ ꯅꯨꯄꯤꯁꯤꯅ ꯍꯥꯏꯁꯦ, "Of all the issues you have, ꯅꯪꯒꯤ ꯂꯩꯔꯤꯕ ꯇꯣꯉꯥꯟ ꯇꯣꯉꯥꯟꯕ ꯏꯁꯨꯁꯤꯡ, ꯁ꯭ꯀꯦꯝ ꯑꯣꯏꯒꯦꯔꯥ, ꯀꯔꯞꯁꯟ ꯑꯣꯏꯒꯦꯔꯥ, ꯐ꯭ꯔꯣꯗ ꯑꯣꯏꯒꯦꯔꯥ, the only one, ꯑꯃꯈꯛ ꯂꯩꯌꯦ ꯑꯗꯨꯗ, I can't control and tolerate is about wine and women," ꯑꯅ ꯅꯨꯄꯤꯒ ꯌꯨꯒꯁꯦ ꯃꯁꯤ ꯈꯤꯇꯪ ꯇꯧꯔꯗꯤ ꯅꯪ ꯁꯦꯟ ꯆꯥꯒꯦꯔꯥ, ꯀꯔꯞꯁꯟ ꯇꯧꯒꯦꯔꯥ, ꯀꯩ ꯇꯧꯒꯦ, ꯑꯗꯨꯗꯤ ꯑꯗꯨꯝ ꯃꯥ ꯀꯟꯇ꯭ꯔꯣꯜ ꯇꯧꯕ ꯉꯝꯃꯦ, ꯃꯉꯣꯟꯗꯁꯨ ꯑꯗꯨꯝ ꯅꯨꯡꯉꯥꯏꯕꯅꯤꯅ꯫ ꯁꯅꯥ ꯀꯌꯥ ꯁꯥꯎꯒꯦ, ꯃꯣꯍꯣꯔ ꯀꯌꯥ ꯁꯥꯎꯒꯦ, ꯀꯔꯣꯔ ꯀꯌꯥ ꯗꯔꯀꯥꯔ ꯑꯣꯏꯒꯦ ꯀꯥꯏꯅ ꯃꯌꯥꯝꯗꯣ ꯂꯩꯕꯅꯤꯅ ꯑꯗꯨꯗꯤ ꯀꯟꯇ꯭ꯔꯣꯜ ꯇꯧꯕ ꯉꯝꯃꯤ꯫ "The only one I can't control and tolerate is about wine and women," ꯑꯗꯨꯒ ꯌꯨꯒ ꯅꯨꯄꯤꯒꯁꯦꯅ ꯃꯥꯏ ꯅꯨꯄꯤꯗꯨꯅ ꯍꯥꯏꯕꯒꯤ ꯁꯤꯟꯗꯨꯅꯤ꯫ ꯌꯥꯝ ꯐꯖꯕꯅꯤ, ꯑꯗꯨ ꯅꯨꯡꯉꯥꯏ ꯄꯣꯟꯇꯦ꯫ ꯅꯨꯡꯁꯤ ꯆꯥꯟꯅꯅ ꯂꯩꯃꯤꯟꯅꯔꯒ ꯆꯍꯤ 4-5 ꯅꯨꯡꯁꯤꯅꯔꯝꯕ ꯌꯥꯏ, 2-3 ꯅꯨꯡꯁꯤꯅꯔꯝꯕ ꯌꯥꯏ, ꯐꯖꯅ ꯂꯩꯃꯤꯟꯅꯔꯦ, ꯃꯆꯥ ꯆꯥꯎꯔꯦ, ꯑꯗꯨꯒ ꯑꯇꯣꯞꯄ ꯅꯨꯄꯤ ꯑꯃꯨꯛ ꯀꯣꯏꯈꯠꯂꯛꯄ, ꯑꯇꯣꯞꯄ ꯑꯃꯨꯛ ꯂꯧꯕ, ꯃꯅꯥꯛꯇ ꯂꯩꯕ ꯐꯪꯗꯕ ꯀꯥꯏꯁꯤ ꯌꯥꯝꯅ ꯃꯁꯤ ꯌꯥꯝ ꯊꯦꯡꯅꯕ ꯌꯥꯎꯅꯔꯤꯕ ꯃꯌꯥꯝꯅꯤ꯫ ꯑꯁꯨꯝꯕ ꯃꯌꯥꯝꯁꯦ꯫ ꯑꯗꯨꯅ ꯌꯨꯒ ꯅꯨꯄꯤꯒꯁꯦ ꯁꯤꯝꯇꯗꯤ ꯑꯩ ꯈꯥꯡꯕ ꯂꯥꯛꯄ ꯉꯝꯗꯦ ꯍꯥꯏꯅ ꯉꯁꯥꯏꯒꯤ MLA ꯃꯟꯇ꯭ꯔꯤꯁꯤꯒꯤ ꯅꯨꯄꯤꯁꯤꯅ ꯁꯥꯎꯔꯒ ꯉꯥꯡꯕꯗꯨꯅꯤ꯫ ꯑꯗꯨꯒ ꯁꯤꯟꯅꯤ ꯌꯥꯝ ꯐꯖꯕ, ꯑꯁꯤꯁꯨ ꯋꯥꯍꯟꯊꯣꯛ ꯂꯩꯕꯅꯦꯅ ꯊꯝꯖꯒꯦ꯫ ꯑꯗꯨꯅ ꯉꯁꯤꯒꯤꯗꯤ ꯑꯗꯨꯝꯕ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ welcome you all to UNACO School Chanung, Imphal East, a fully residential school ranked Manipur number 1 in All India School Ranking Awards 2023-24 by Education World in Co-Education Boarding School category. Academic session for 2024-25 will begin on 1st April 2024. Registrations are open for classes 4 to 9. Hurry up for registration.